ꯆꯍꯤ 2ꯔꯣꯝ ꯔꯤꯂꯤꯐ ꯀꯦꯝꯞꯇ ꯂꯩꯔꯛꯂꯤꯕ ꯐꯤꯕꯝ ꯑꯁꯤꯗ IDPꯁꯤꯡꯗ ꯁꯨꯁꯥꯏꯗ ꯇꯧꯅꯤꯡꯂꯛꯄꯒꯤ ꯆꯥꯡ ꯍꯦꯟꯒꯠꯂꯛꯂꯤ ꯍꯥꯏꯅ ꯆꯨꯔꯥꯆꯥꯟꯗꯄꯨꯔ ꯃꯩꯇꯩ ꯌꯨꯅꯥꯏꯇꯦꯗ ꯀꯃꯤꯇꯤ, CMUCꯒꯤ ꯀꯣ-ꯀꯟꯚꯦꯅꯔ ꯅꯤꯡꯊꯧꯖꯝ ꯅꯕꯅ ꯐꯣꯡꯗꯣꯔꯛꯂꯤ꯫ ꯋꯥꯐꯝ ꯑꯁꯤꯡ ꯑꯁꯤ ꯃꯩꯇꯩ ꯁꯣꯁꯥꯏꯇꯤ ꯆꯨꯔꯥꯆꯥꯟꯗꯄꯨꯔ, ꯃꯩꯇꯩ ꯌꯨꯊ ꯑꯣꯔꯒꯅꯥꯏꯖꯦꯁꯟ ꯆꯨꯔꯥꯆꯥꯟꯗꯄꯨꯔ, ꯃꯩꯇꯩ ꯏꯊꯅꯤꯛ ꯀ꯭ꯂꯥꯁ ꯚꯤꯛꯇꯤꯝ ꯀꯃꯤꯇꯤ, ꯏꯃꯥ ꯂꯩꯃꯔꯦꯜ ꯑꯦꯟ ꯅꯨꯄꯤ ꯁꯃꯥꯖ ꯍꯥꯏꯔꯤꯕ ꯂꯨꯞꯁꯤꯡ ꯑꯁꯤꯒꯤ ꯑꯄꯨꯟꯕ ꯀꯃꯤꯇꯤ ꯑꯃ ꯑꯣꯏꯔꯤꯕ ꯆꯨꯔꯥꯆꯥꯟꯗꯄꯨꯔ ꯃꯩꯇꯩ ꯌꯨꯅꯥꯏꯇꯦꯗ ꯀꯃꯤꯇꯤ, CMUCꯅ Livelihood Support through Employment ꯑꯃꯗꯤ ꯇꯦꯝꯄꯣꯔꯔꯤ ꯁꯦꯜꯇꯔ ꯑꯦꯒ꯭ꯔꯤꯃꯦꯟꯠ, ꯆꯨꯔꯥꯆꯥꯟꯗꯄꯨꯔ ꯃꯩꯇꯩ IDPs ꯍꯥꯏꯕ ꯄꯣꯏꯟꯠ ꯑꯅꯤ ꯌꯥꯎꯕ ꯃꯦꯃꯣꯔꯦꯟꯗꯝ ꯑꯃ ꯃꯅꯤꯄꯨꯔꯒꯤ ꯒꯚꯔꯅꯔ ꯌꯥꯎꯅ ꯀꯨꯝꯕꯤ ꯀꯦꯟꯗ꯭ꯔꯒꯤ MLA, chief secretary ꯑꯃꯗꯤ ꯗꯤꯄꯨꯇꯤ ꯀꯃꯤꯁꯅꯔ ꯕꯤꯁꯅꯨꯄꯨꯔ ꯗꯤꯁꯇ꯭ꯔꯤꯛꯇ ꯃꯦꯃꯣꯔꯦꯟꯗꯝ ꯄꯤꯁꯤꯟꯕꯒꯤ ꯁꯔꯨꯛ ꯑꯃ ꯑꯣꯏꯅ ꯆꯤꯐ ꯁꯦꯀ꯭ꯔꯦꯇꯔꯤꯗ ꯄꯤꯁꯤꯜꯂꯨꯔꯕ ꯃꯇꯨꯡ ꯄꯥꯎꯃꯤꯁꯤꯡꯒ ꯎꯅꯕꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯄꯤꯛꯂꯕ ꯇꯝꯄꯥꯛꯀꯤ ꯇꯣꯉꯥꯟ ꯇꯣꯉꯥꯟꯕ ꯃꯐꯝ ꯀꯌꯥꯗ ꯍꯥꯡꯂꯤꯕ ꯔꯤꯂꯤꯐ ꯀꯦꯝꯞ 43ꯗ ꯂꯩꯔꯤꯕ ꯆꯨꯔꯥꯆꯥꯟꯗꯄꯨꯔ IDPꯁꯤꯡꯅ ꯔꯤꯂꯤꯐ ꯀꯦꯝꯞꯁꯤꯡꯗ ꯆꯍꯤ 2ꯔꯣꯝ ꯑꯁꯤ ꯈꯨꯗꯣꯡꯆꯥꯗꯕ ꯀꯌꯥ ꯃꯥꯌꯣꯛꯅꯗꯨꯅ ꯂꯥꯛꯂꯤ꯫ ꯃꯁꯤꯈꯛ ꯅꯠꯇꯅ ꯂꯩꯔꯤꯕ ꯃꯐꯝ ꯑꯁꯤ ꯆꯤꯟꯕꯒꯤ ꯃꯊꯛꯇ ꯋꯥꯁꯔꯨꯝ ꯃꯇꯤꯛ ꯆꯥꯅ ꯂꯩꯇꯕ ꯑꯃꯗꯤ ꯂꯩꯉꯥꯛꯀꯤ ꯃꯥꯏꯀꯩꯗꯒꯤ ꯑꯅꯥ ꯂꯥꯌꯦꯡꯒꯤ ꯂꯝꯗ CMHT ꯑꯃꯗꯤ PMJY ꯀꯥꯔꯗꯁꯤꯡ ꯁꯤꯖꯤꯟꯅꯕ ꯌꯥꯔꯕꯁꯨ ꯑꯇꯩ ꯃꯦꯗꯤꯀꯦꯜ ꯄ꯭ꯔꯣꯚꯤꯖꯟꯁ ꯅꯤꯡꯊꯤꯅ ꯂꯩꯇꯕ ꯃꯔꯝꯅ ꯗꯣꯛꯇꯔꯁꯤꯡꯅ ꯌꯦꯡꯕ ꯂꯥꯛꯂꯕꯁꯨ ꯍꯤꯗꯥꯛ ꯂꯥꯡꯊꯛꯇꯤ ꯃꯁꯥ ꯃꯁꯥꯅ ꯂꯩꯖꯕꯒꯤ ꯐꯤꯕꯝ ꯂꯥꯛꯄꯅ ꯑꯃꯗꯤ ꯑꯇꯩ ꯄ꯭ꯔꯦꯁꯔ ꯃꯌꯥꯝ ꯑꯁꯤꯅ IDPꯁꯤꯡꯗ ꯁꯨꯁꯥꯏꯗ ꯇꯧꯅꯤꯡꯂꯛꯄꯒꯤ ꯆꯥꯡ ꯅꯣꯡꯃ ꯅꯣꯡꯃꯒꯤ ꯋꯥꯡꯈꯠꯍꯜꯂꯦ ꯍꯥꯏꯈꯤ꯫ ꯃꯔꯝꯁꯤꯡ ꯑꯁꯤ ꯂꯩꯕꯅ ꯔꯤꯂꯤꯐ ꯀꯦꯝꯞ 43ꯗ ꯂꯩꯔꯤꯕ ꯆꯨꯔꯥꯆꯥꯟꯗꯄꯨꯔꯗꯒꯤ ꯂꯥꯟꯖꯦꯟꯅꯔꯛꯂꯕ IDPꯁꯤꯡꯅ ꯊꯥ ꯑꯁꯤꯒꯤ ꯍꯧꯈꯤꯕ ꯇꯥꯔꯤꯛ 13ꯗ ꯃꯈꯣꯏꯒꯤ ꯑꯣꯏꯕ ꯑꯄꯨꯟꯕ ꯃꯤꯇꯤꯡ ꯑꯃ ꯄꯥꯡꯊꯣꯛꯂꯕ ꯃꯇꯨꯡ ꯂꯧꯔꯛꯄ ꯋꯥꯔꯦꯞ ꯑꯣꯏꯅ ꯃꯈꯣꯏꯒꯤ ꯄꯣꯛꯅꯐꯝ ꯂꯝꯗꯝ ꯆꯨꯔꯥꯆꯥꯟꯗꯄꯨꯔꯗꯒꯤ ꯁꯨꯞꯅꯒꯤ ꯀꯤꯂꯣꯃꯤꯇꯔ 12 ꯈꯛꯇꯃꯛ ꯂꯥꯞꯂꯒ ꯂꯩꯕ ꯐꯧꯕꯥꯛꯆꯥꯎ ꯏꯈꯥꯏꯗ ꯂꯩꯉꯥꯛꯅ ꯄꯣꯏꯟꯠ 4ꯒꯤ ꯂꯝ ꯂꯩꯕꯤꯗꯨꯅ ꯏꯃꯨꯡ ꯑꯃꯒꯤ ꯌꯨꯝ ꯑꯃꯃꯝ ꯂꯩꯉꯥꯛꯅ ꯁꯥꯕꯤꯌꯨ ꯑꯃꯗꯤ ꯃꯈꯣꯏꯗ ꯃꯁꯥꯒ ꯆꯥꯟꯅꯕ ꯊꯕꯛ ꯑꯃꯃꯝ ꯍꯥꯞꯄꯤꯗꯨꯅ ꯃꯈꯣꯏꯅ ꯃꯥꯌꯣꯛꯅꯔꯤꯕ ꯑꯋꯥꯕꯁꯤꯡ ꯑꯁꯤ ꯀꯣꯛꯍꯟꯕꯤꯌꯨ ꯍꯥꯏꯕ ꯋꯥꯐꯝꯁꯤꯡ ꯌꯥꯎꯕ ꯃꯦꯃꯣꯔꯦꯟꯗꯝ ꯑꯗꯨ ꯄꯤꯁꯤꯟꯈꯤꯕꯅꯤ ꯍꯥꯏꯈꯤ꯫ ꯑꯃꯗꯤ ꯆꯤꯐ ꯁꯦꯀ꯭ꯔꯦꯇꯔꯤꯒꯤ ꯃꯥꯏꯀꯩꯗꯒꯤꯁꯨ ꯃꯈꯣꯏꯒꯤ ꯑꯋꯥꯕꯁꯤꯡ ꯎꯔꯦ, ꯃꯔꯝ ꯑꯗꯨꯅ ꯑꯊꯨꯕ ꯃꯇꯝꯗ ꯊꯕꯛ ꯄꯥꯏꯈꯠꯍꯟꯒꯅꯤ ꯍꯥꯏꯕ ꯋꯥꯐꯝꯁꯤꯡꯁꯨ ꯐꯣꯡꯗꯣꯛꯈꯤ ꯍꯥꯏꯔꯤ꯫ ꯄꯔꯃꯥꯅꯦꯟꯠꯂꯤ ꯇꯦꯝꯄꯣꯔꯔꯤ ꯍꯥꯎꯁꯦꯁ ꯍꯥꯏꯇꯥꯔꯦꯅꯦ, ꯑꯗꯨꯃꯥꯏꯅ ꯁꯥꯔꯒ ꯊꯝꯕ ꯑꯣꯏꯕ ꯇꯥꯔꯒꯗꯤ ꯑꯩꯈꯣꯏꯁꯦ ꯈꯤꯇꯪ ꯏꯪꯅ ꯆꯤꯛꯅ ꯂꯩꯕ ꯌꯥꯒꯗꯕ ꯍꯥꯏꯇꯥꯔꯦꯅꯦ꯫ ꯑꯗꯣ ꯍꯧꯖꯤꯛ ꯔꯤꯂꯤꯐ ꯀꯦꯝꯞꯇ ꯂꯩꯔꯤꯁꯦ ꯄ꯭ꯔꯥꯏꯚꯦꯁꯤꯁꯨ ꯂꯩꯇ꯭ꯔꯦ, ꯆꯍꯤ 2 ꯁꯨꯖꯜꯂꯛꯑꯕꯅꯤꯅꯀꯣ꯫ ꯑꯗꯣ ꯁꯤꯒꯨꯝꯕ ꯄ꯭ꯔꯦꯁꯔ, ꯇꯦꯟꯁꯟꯁꯦ ꯃꯌꯥꯝ ꯂꯩꯕꯅꯤꯅ ꯑꯩꯈꯣꯏ IDPꯁꯤꯡꯁꯨ ꯑꯗꯨꯝ ꯏꯁꯝ ꯁꯝꯅ ꯍꯥꯏꯔꯕꯗ ꯁꯨꯁꯥꯏꯠꯀꯤ ꯇꯦꯟꯗꯦꯟꯁꯤꯁꯨ ꯑꯗꯨꯝ ꯅꯣꯡꯃ ꯅꯣꯡꯃꯒꯤ ꯋꯥꯡꯈꯠꯂꯛꯑꯦ ꯍꯥꯏꯇꯥꯔꯦ꯫ ꯍꯥꯏꯗꯤ ꯃꯆꯥꯒ ꯃꯃꯥꯒ ꯃꯄꯥꯒ ꯃꯆꯤꯟ ꯃꯅꯥꯎ ꯋꯥꯔꯤ ꯇꯥꯟꯅꯕꯒꯤ ꯃꯇꯝ ꯂꯩꯇ꯭ꯔꯦ, ꯃꯇꯩ ꯃꯅꯥꯎ ꯋꯥꯔꯤ ꯇꯥꯟꯅꯕꯒꯤ ꯃꯇꯝ ꯂꯩꯇ꯭ꯔꯦ꯫ ꯑꯗꯨꯅ ꯁꯤꯒꯨꯝꯕꯁꯦ ꯈꯤꯇꯪ ꯁꯔꯀꯥꯔꯅ ꯑꯊꯨꯕꯗ ꯁꯤꯟꯕꯤꯅꯕ ꯍꯥꯏꯅ ꯑꯩꯈꯣꯏꯅ ꯊꯝꯖꯔꯝꯕꯅꯦ꯫ ꯑꯗꯣ ꯒꯣꯚꯔꯅꯔꯗ ꯍꯧꯖꯤꯛ ꯄꯤꯔꯦ, ꯑꯗꯨ ꯃꯇꯨꯡꯗ ꯆꯤꯐ ꯁꯦꯀ꯭ꯔꯦꯇꯔꯤ ꯄꯤꯔꯦ, ꯑꯗꯨ ꯃꯇꯨꯡꯗ ꯀꯨꯝꯕꯤ MLA, honourable MLA ꯑꯩꯈꯣꯏ ꯄ꯭ꯔꯦꯝꯆꯟꯗ꯭ꯔ ꯄꯤꯒꯅꯤ, ꯑꯗꯨ ꯃꯇꯨꯡꯗ ꯀꯟꯁꯔꯟ DC, ꯕꯤꯁꯅꯨꯄꯨꯔꯒꯤ ꯗꯤꯄꯨꯇꯤ ꯀꯃꯤꯁꯅꯔ ꯑꯩꯈꯣꯏ ꯁꯥꯔ ꯕꯤꯀ꯭ꯔꯝꯗꯁꯨ ꯍꯧꯖꯤꯛ ꯑꯩꯈꯣꯏ ꯄꯤꯖꯒꯅꯤ ꯍꯥꯏꯅ꯫ ꯑꯗꯣ ꯃꯣꯏ ꯑꯁꯤ CSꯀꯤ ꯔꯦꯁꯄꯣꯟꯁ ꯌꯥꯝ ꯐꯖꯩ꯫ ꯃꯥ ꯍꯥꯏꯕꯁꯦ ꯑꯊꯨꯕ ꯃꯇꯝꯗ, ꯃꯥꯁꯨ ꯂꯣꯏꯅ ꯎꯔꯦ, ꯔꯤꯂꯤꯐ ꯀꯦꯝꯗ ꯑꯋꯥꯕ, ꯍꯥꯏꯗꯤ ꯇꯣꯏꯂꯦꯠ ꯈꯨꯗꯣꯡ ꯆꯥꯗꯕ, ꯑꯗꯒꯤ ꯑꯩꯈꯣꯏ ꯁꯦꯅꯤꯇꯔꯤꯒꯤ ꯍꯥꯏꯇꯥꯔꯦ, ꯀꯩ ꯍꯥꯏꯇꯥꯔꯦ, ꯇꯨꯝꯐꯝ ꯆꯥꯐꯝ ꯀꯔꯤ ꯀꯔꯥ ꯌꯥꯝ ꯈꯨꯗꯣꯡ ꯆꯥꯗꯦꯁꯦ ꯃꯥ ꯃꯁꯥꯅ ꯑꯗꯨꯝ ꯍꯥꯏꯔꯦ꯫ ꯑꯗꯨꯅ ꯑꯊꯨꯕ ꯃꯇꯝꯗ ꯁꯤꯁꯦ ꯊꯕꯛ ꯑꯣꯏꯅ ꯄꯥꯡꯊꯣꯛꯄꯤꯅꯕ ꯍꯥꯏꯅ ꯍꯥꯏꯕꯤꯔꯦ꯫ ꯑꯩꯈꯣꯏꯅꯁꯨ ꯑꯊꯨꯕ ꯃꯇꯝꯗ ꯇꯧꯕꯤꯅꯕ ꯍꯥꯏ ꯑꯗꯨꯃꯥꯏꯅ ꯊꯝꯖꯔꯦ꯫